ꯈꯨꯔꯨꯝꯖꯔꯤ ꯃꯌꯥꯝ ꯑꯉꯥꯡ ꯂꯩꯀꯤ ꯐꯦꯃꯤꯂꯤꯅ ꯌꯥꯝ ꯀꯨꯏꯔꯕ ꯃꯇꯨꯡꯗ ꯑꯩꯁꯦ ꯉꯁꯤ ꯚꯤꯗꯤꯑꯣ ꯃꯆꯥ ꯑꯃ ꯊꯥꯒꯠꯆꯒꯦꯅ ꯁꯦꯝꯖꯔꯛꯄꯅꯦ ꯑꯗꯣ ꯑꯩ ꯁꯛꯁꯤꯗꯤ ꯊꯤꯃꯟꯈ꯭ꯔꯦ ꯌꯦꯡ ꯌꯥꯗ꯭ꯔꯦ, ꯀꯦꯕ ꯃꯇꯝꯁꯨ ꯂꯩꯖꯗ꯭ꯔꯦ ꯑꯩꯉꯣꯟꯗ, ꯑꯗꯨꯗꯨꯒꯤꯅꯦ ꯑꯩꯁꯦ ꯉꯥꯅꯝ ꯅꯝꯒꯦꯅ ꯇꯧꯖꯔꯤꯅꯦ꯫ ꯑꯗꯣ ꯌꯥꯡꯌꯪꯂꯥꯁꯤꯗꯤ ꯑꯩꯅ ꯊꯥꯖꯕꯅꯤꯅ ꯍꯧꯕꯗ ꯄꯦꯟꯒꯩ ꯍꯥꯞꯆꯔꯦ꯫ ꯑꯗꯣ ꯁꯣꯏꯕꯁꯤꯁꯨ ꯇꯨꯡꯗ ꯏꯆꯥꯅꯨꯄꯤꯁꯤꯅ ꯀꯟꯅ ꯉꯥꯡꯁꯤꯜꯂꯛꯏꯕꯅꯤ, ꯃꯥꯁꯦ ꯃꯆꯤꯟꯁꯨ ꯌꯥꯝ ꯀꯜꯂꯦꯕꯀꯣ꯫ ꯑꯗꯣ ꯑꯩꯅ ꯉꯁꯤ ꯅꯝꯖꯗꯣꯔꯤꯕ ꯉꯥꯁꯦ ꯇꯨꯡꯍꯟꯕꯤꯗꯨꯅꯤ, ꯇꯨꯡꯍꯟꯕꯤ ꯑꯅꯤꯁꯦ ꯄꯨꯝꯅ ꯍꯦꯛꯇ ꯅꯝꯃꯒꯦ ꯇꯧꯕꯅꯦ ꯉꯁꯤꯗꯤ꯫ ꯏꯆꯥꯅꯨꯄꯥꯁꯨ ꯉꯥꯅꯝꯁꯦ ꯃꯇꯣꯡꯁꯦ ꯐꯔꯒ ꯆꯥꯕ ꯌꯥꯝꯅ ꯀꯜꯂꯦ, ꯑꯗꯨꯗꯨꯅ ꯍꯦꯛꯇ ꯄꯨꯝꯅ ꯅꯝꯁꯤꯜꯂꯒꯦꯅ ꯇꯨꯡꯍꯟꯕꯤ ꯑꯅꯤꯁꯦ ꯂꯩꯖꯔꯦ ꯂꯨꯄꯥ 200 ꯄꯤꯗꯅ꯫ ꯑꯗꯨꯒ ꯁꯤꯗꯅ ꯃꯔꯣꯏ ꯃꯄꯥꯡꯁꯦ ꯑꯩꯅ ꯅꯩꯈꯥꯏꯔꯤꯅꯦ, ꯁꯤꯡ, ꯌꯥꯏꯉꯪ ꯀꯩꯀꯩ ꯃꯌꯥꯝ ꯈꯔꯗꯤ ꯑꯍꯧꯕ ꯈꯔꯗꯣ ꯁꯨꯝ ꯍꯥꯞꯆꯤꯟꯖꯔꯦ꯫ ꯑꯗꯣ ꯍꯧꯖꯤꯛꯁꯦ ꯃꯔꯣꯏ ꯃꯔꯥꯡꯁꯦ ꯄꯠꯂꯛꯑꯦ, ꯀꯩꯒꯤꯅꯣ ꯈꯪꯗꯦ, ꯅꯨꯡꯁꯥ ꯁꯥꯃꯟꯕꯩꯔꯥ ꯅꯣꯡ ꯆꯨꯃꯟꯕꯩꯔꯥ ꯒ꯭ꯌꯥꯟ ꯑꯃ ꯇꯥꯗꯦ, ꯃꯔꯣꯏ ꯃꯄꯥꯡꯁꯦ ꯏꯔꯩ ꯂꯩꯇ꯭ꯔꯦꯕꯀꯣ꯫ ꯃꯔꯣꯏ ꯃꯄꯥꯡ ꯌꯥꯝ ꯍꯥꯞꯄꯒꯅ ꯍꯦꯟꯅ ꯍꯥꯎꯋꯦ, ꯉꯥꯒꯤ ꯃꯍꯥꯎꯁꯦ ꯃꯔꯣꯏ ꯃꯄꯥꯡ ꯆꯠꯂꯒ ꯑꯁꯪ ꯑꯃꯥꯟꯁꯨ ꯁꯨꯝ ꯆꯥꯔꯦ, ꯉꯥꯁꯨ ꯁꯨꯝ ꯉꯥꯗꯤ ꯉꯥꯅꯤꯗꯅꯀꯣ, ꯉꯥ ꯑꯌꯥꯏꯕ ꯁꯤꯡꯖꯪ ꯃꯈꯣꯛꯀ ꯊꯣꯡꯉꯁꯨ ꯉꯥꯅꯤ ꯍꯥꯏꯅꯔꯤꯅꯤ ꯅꯠꯇ꯭ꯔꯥ꯫ ꯁꯨꯃꯥꯏꯅ ꯇꯧꯗꯅ ꯑꯩꯁꯦ ꯃꯣꯔꯣꯛ ꯑꯇꯦꯛꯄ ꯈꯣꯠꯄꯁꯦ ꯃꯌꯥꯝ ꯂꯣꯏ ꯍꯥꯞꯆꯤꯟꯖꯔ ꯅꯩꯈꯥꯏꯔꯦ꯫ ꯅꯩꯈꯥꯏꯔꯕ ꯃꯇꯨꯡꯗ ꯑꯃꯨꯛꯀ ꯌꯥꯏꯉꯪꯂꯥꯁꯤꯗ ꯍꯥꯞꯆꯤꯟꯖꯔꯒꯦ꯫ ꯑꯗꯣ ꯑꯩꯒꯤ ꯚꯤꯗꯤꯑꯣ ꯅꯝꯕꯤꯅꯕ ꯃꯤꯁꯦ ꯂꯩꯇꯦ, ꯑꯗꯨꯅ ꯏꯇꯣꯝꯇ ꯍꯣꯠꯅꯕꯅꯤꯅꯅꯦ ꯀꯩꯅꯣꯁꯦ ꯁ꯭ꯀ꯭ꯔꯤꯟꯁꯦ ꯌꯥꯝ ꯐꯖꯕꯁꯨ ꯉꯝꯗ꯭ꯔꯦꯕꯀꯣ꯫ ꯑꯩ ꯑꯉꯥꯡꯁꯦ ꯈꯔ ꯆꯥꯎꯔꯀꯥꯟꯗ ꯍꯦꯟꯅ ꯐꯖꯅꯕ ꯍꯣꯠꯅꯖꯔꯛꯀꯦ, ꯄꯥꯡꯅ ꯁꯨꯝ ꯌꯦꯡꯕꯤꯌꯨ꯫ ꯑꯌꯦꯡꯕ ꯑꯩꯒꯤ ꯚꯤꯌꯨꯋꯔꯁ ꯂꯥꯛꯄꯈꯩꯅ ꯌꯥꯗꯦꯕ ꯍꯦꯛꯇ ꯊꯕꯛꯁꯦ, ꯊꯨꯅ ꯇꯧꯕ ꯊꯕꯛꯁꯦ ꯖꯨꯒꯣꯠ ꯑꯃ ꯏꯆꯥ ꯆꯥꯗꯦꯗꯅꯀꯣ꯫ ꯑꯗꯣ ꯁꯨꯝ ꯉꯝꯅꯕꯗ ꯁꯨꯝ ꯑꯩꯅ ꯄꯥꯝꯖꯔꯨꯕꯒꯤꯅꯤ ꯍꯥꯏꯕ ꯇꯥꯔꯦ, ꯉꯝꯅꯕꯗꯤ ꯁꯨꯝ ꯍꯣꯠꯅꯖꯔꯤꯅꯦ ꯑꯩꯁꯦ꯫ ꯇꯣꯏꯅ ꯊꯥꯒꯠꯄꯁꯨ ꯉꯝꯗꯦ, ꯑꯉꯥꯡ ꯃꯆꯥ ꯑꯅꯤꯁꯤꯒ ꯑꯗꯒꯤ ꯃꯣꯏꯒꯤ ꯁ꯭ꯀꯨꯜ ꯆꯠꯅꯕ, ꯑꯉꯥꯡꯒꯤ ꯆꯥꯅꯕ ꯈꯣꯠꯅꯕ ꯇꯥꯏꯃꯤꯡꯁꯦ ꯁꯨꯝ ꯐꯨꯜꯗ ꯂꯦꯡꯉ ꯂꯩꯈ꯭ꯔꯦꯕ, ꯑꯩꯒꯤ ꯐ꯭ꯔꯤ ꯃꯇꯝꯁꯦ ꯐꯪꯖꯗꯦꯕ꯫ ꯑꯗꯨꯅ ꯑꯩꯅ ꯊꯕꯛ ꯇꯧꯕꯁꯦ ꯑꯣꯏꯅ ꯅꯝꯖꯕ, ꯑꯗꯣ ꯊꯕꯛ ꯇꯧꯕꯁꯤꯁꯨ ꯈꯣꯡꯁꯤꯗ ꯃꯈꯥꯁꯤꯗ ꯌꯥꯜꯂꯒꯅꯤ ꯃꯥꯅ, ꯑꯗꯨꯗꯨꯅ ꯑꯩꯁꯦ ꯚꯣꯏꯁ ꯑꯣꯚꯔ ꯇꯧꯗ꯭ꯔꯗꯤ ꯎꯄꯥꯏ ꯁꯨꯡꯂꯩ ꯂꯩꯇ꯭ꯔꯕ, ꯇꯥꯐꯝ ꯑꯃ ꯈꯪꯉꯣꯏꯗꯣꯔꯤꯕ꯫ ꯑꯗꯩ ꯑꯃꯗꯨꯅ ꯁꯣꯝ ꯅꯥꯀꯟꯗꯩ ꯑꯃꯨꯛ ꯀꯧꯁꯜꯂꯛꯀꯗꯣꯏꯅꯤ, ꯀꯣꯛꯀ ꯆꯥꯛꯄꯖꯥꯠꯅꯤꯗ ꯑꯉꯥꯡ ꯃꯆꯥ ꯆꯦꯟꯕꯁꯦ, ꯒ꯭ꯌꯥꯟ ꯃꯦꯟ ꯑꯃ ꯇꯥꯕꯖꯥꯠ ꯅꯠꯇꯦ꯫ ꯑꯗꯩ ꯉꯥꯁꯦ ꯌꯥꯏꯕ ꯂꯣꯏꯖꯔꯦ, ꯅꯝꯕꯗꯨꯗꯤ ꯎꯠꯍꯧꯗ꯭ꯔꯦ, ꯑꯩꯅ ꯅꯝꯃꯤꯅꯦ ꯅꯝꯃꯒꯅꯦ ꯅꯝꯃꯝꯗ꯭ꯔꯦꯕ, ꯑꯗꯨꯗꯨꯅ ꯅꯝꯕꯗꯨꯗꯤ ꯎꯠꯆꯗ꯭ꯔꯦ꯫ ꯁꯤꯅ ꯅꯝꯕ ꯂꯣꯏꯔꯒꯒꯤ ꯀꯩꯅꯣ ꯄꯥꯔꯠꯇꯨꯅꯦ, ꯌꯦꯡꯕꯤꯌꯨ ꯐꯖꯔꯗ꯭ꯔꯥ, ꯍꯥꯎꯁꯨ ꯌꯥꯝꯅ ꯍꯥꯎꯋꯦ, ꯀꯩꯅꯣꯗꯤ ꯌꯥꯝ ꯑꯣꯏꯅꯝꯃꯦ ꯍꯥꯏꯇꯥꯔꯦ꯫ ꯁꯨꯃꯥꯏꯅ ꯃꯌꯥꯝꯁꯨ ꯆꯥꯕ ꯃꯌꯥꯝ ꯑꯃꯗꯤ ꯌꯥꯎꯔꯝꯒꯅꯤ, ꯑꯗꯨꯁꯨ ꯆꯥꯗꯕ ꯌꯥꯎꯔꯒꯗꯤ ꯁꯨꯃꯥꯏꯅ ꯆꯥꯕꯤꯌꯨ, ꯌꯥꯝꯅ ꯍꯥꯎꯕꯅꯤ꯫ ꯑꯗꯒꯤ ꯇꯨꯡꯍꯟꯕꯤꯁꯤꯗꯤ ꯃꯔꯨꯁꯨ ꯃꯥꯒꯤ ꯃꯌꯥꯏꯗꯨꯗ ꯂꯣꯏ ꯆꯠꯈ꯭ꯔꯅꯤ, ꯃꯁꯥꯗ ꯃꯔꯨꯁꯨ ꯌꯥꯎꯗꯦ, ꯑꯉꯥꯡ ꯄꯤꯖꯕꯗ ꯌꯥꯝꯅ ꯅꯨꯡꯉꯥꯏꯌꯦ꯫ ꯑꯗꯨꯒ ꯁ꯭ꯇꯤꯝ ꯇꯧꯕ ꯉꯥꯅꯤꯅ ꯑꯉꯥꯡꯗꯁꯨ ꯌꯥꯝꯅ ꯀꯥꯟꯅꯩ ꯍꯥꯏꯅ ꯍꯥꯏꯖꯅꯤꯡꯉꯦ ꯑꯩꯒꯤ ꯃꯣꯠꯇꯗꯤꯀꯣ꯫ ꯏꯆꯥꯅꯨꯄꯥꯁꯦ ꯌꯥꯝ ꯄꯥꯝꯅ ꯆꯥꯖꯕꯅꯦ, ꯑꯗꯣ ꯃꯥ ꯁꯤꯁꯦ ꯎꯕꯗ ꯃꯅꯝꯁꯤꯗ ꯂꯩ ꯉꯝꯗꯗꯅ ꯊꯣꯛꯆꯔꯛꯏꯅꯦ, ꯆꯥꯔꯅꯦꯅ ꯍꯔꯥꯎꯔꯤꯅꯦ, ꯃꯌꯥꯁꯨ ꯑꯝꯇ ꯌꯥꯎꯗꯒꯩ ꯇꯧꯔꯤꯁꯦ꯫ ꯐꯅ ꯂꯝ ꯍꯦꯜꯂꯁꯨ ꯏꯆꯥꯅꯤꯅ ꯁꯨꯝ ꯅꯨꯡꯁꯤꯗꯣ, ꯒ꯭ꯌꯥꯟ ꯃꯦꯟ ꯑꯃ ꯇꯥꯗꯦꯗ ꯄꯨꯟꯁꯤꯁꯦ, ꯀꯔꯝ ꯀꯥꯟꯗ ꯆꯥꯎꯗꯣꯏꯅꯣ ꯏꯆꯥꯁꯦ ꯈꯪꯗꯦ ꯇꯧꯔꯤꯁꯦ꯫